ꯀꯨꯃꯥꯔꯤ ꯍꯣꯏꯗ ꯆꯥꯛ ꯆꯥꯔ ꯂꯥꯛꯄꯅꯦ, ꯃꯇꯣꯝꯇ ꯆꯠꯂꯒ꯫ ꯑꯗꯨ ꯁꯤꯗ ꯅꯣꯏ ꯑꯣꯟꯊꯣꯛꯈ꯭ꯔꯦ꯫ ꯑꯥꯗ ꯑꯃꯨꯛ ꯆꯠꯂ ꯆꯥꯛ ꯊꯣꯡꯉ ꯆꯥꯒꯅꯤ꯫ ꯑꯁꯤ ꯁꯟꯗꯪꯁꯤꯗꯤ ꯄꯤꯛꯄ ꯃꯥꯜꯂꯦꯗ꯫ ꯁꯟꯗꯪꯒꯤꯅꯦ꯫ ꯁꯟꯗꯪꯒꯤ ꯃꯈꯣꯡꯒꯤ ꯗꯥꯛꯅꯦ ꯁꯦ꯫ ꯀꯔꯤ ꯀꯤ ꯀꯥꯞꯄꯔꯣ? ꯀꯔꯤ ꯄꯨꯛꯅꯤꯡ ꯅꯨꯡꯁꯤꯕꯔꯣ? ꯍꯥꯏ ꯃꯌꯥꯝ ꯍꯥꯏꯌꯨꯅꯦ꯫ ꯍꯥꯏ ꯃꯌꯥꯝ꯫ ꯑꯩ ꯃꯤꯁ ꯇꯧꯕ ꯌꯥꯎꯕ꯭ꯔꯥ ꯍꯥꯏꯌꯣ꯫ ꯑꯩꯕꯨ ꯃꯤꯁ ꯇꯧꯒꯅꯨꯀꯣ꯫ ꯈ꯭ꯔꯤꯁꯃꯥꯁꯀꯤ ꯁꯣꯄꯤꯡ ꯂꯥꯛꯀꯅꯤ ꯍꯥꯏꯌꯣ ꯆꯥꯟꯗꯦꯜꯗ꯫ ꯂꯥꯛꯔꯣꯏ꯫ ꯑꯁꯤꯁꯨꯔꯣ? ꯑꯁꯤꯗ ꯂꯥꯛꯑꯒ ꯑꯍꯥꯎꯕ ꯄꯤꯖꯒꯦꯔꯥ ꯍꯥꯏꯔꯒ ꯊꯕꯛ ꯁꯨꯍꯜꯂꯦ ꯑꯁꯤ ꯅꯨꯄꯤ ꯍꯣꯏꯁꯦ꯫ Happy birthday to you. ꯅꯨꯡꯁꯤꯗ꯭ꯔꯥ ꯌꯦꯡꯉꯣꯅꯦ, ꯑꯁꯨꯃꯥꯏꯅ ꯂꯥꯛꯂꯒ ꯆꯤꯡꯗ ꯃꯐꯝ ꯁꯨꯡꯂꯩ ꯂꯩꯇꯕꯒꯨꯝꯅ꯫ ꯃꯍꯥꯛꯅ ꯆꯥꯈ꯭ꯔꯦ ꯑꯩꯒꯤ꯫ ꯀꯔꯤ ꯇꯧꯕ꯭ꯔꯣ? ꯀꯣꯟ ꯐꯦꯡꯕ ꯍꯩꯌꯦ ꯍꯥꯏꯕꯅꯦ꯫ ꯍꯜꯂꯣ ꯃꯌꯥꯝ, ꯉꯁꯤ ꯚꯤꯗꯤꯑꯣꯁꯤꯗꯤ ꯑꯩꯈꯣꯏ ꯃꯌꯥꯝ ꯄꯨꯂꯞ ꯄꯨꯜꯂꯦ꯫ ꯁꯤꯗ ꯑꯩꯈꯣꯏꯒꯤ ꯃꯤꯁ ꯂꯩꯔꯦ, ꯃꯤꯁ ꯄ꯭ꯔꯤꯇꯤ꯫ ꯁꯣꯝꯗ ꯕꯔꯊꯗꯦ ꯒꯔꯜ ꯂꯩꯔꯦ, ꯃꯌꯥꯏꯒꯤꯁꯦ꯫ ꯃꯥꯒꯤ ꯕꯔꯊꯗꯦ ꯇꯧꯅꯤꯡꯉꯥꯏꯒꯤꯗꯃꯛꯇ ꯑꯩꯈꯣꯏꯁꯦ ꯆꯤꯡꯗ ꯀꯥꯔꯤꯌꯦ꯫ ꯍꯥꯏ꯫ ꯍꯥꯏ꯫ ꯁꯣꯝꯗ ꯀꯣꯄꯥꯏꯉꯝ ꯂꯩꯔꯦ, ꯃꯅꯤꯡꯗ ꯑꯩꯈꯣꯏꯒꯤ ꯁꯪꯁꯪ ꯂꯩꯔꯦ꯫ ꯍꯥꯏ꯫ ꯑꯩꯈꯣꯏ ꯆꯠꯂꯤꯌꯦ ꯍꯧꯖꯤꯛꯁꯦ, ꯑꯩꯈꯣꯏ ꯂꯩꯀꯨꯟ ꯍꯦꯟꯗꯣꯔꯛꯈ꯭ꯔꯦꯕꯀꯣ꯫ ꯑꯗꯣ ꯑꯩꯈꯣꯏ ꯍꯧꯖꯤꯛ ꯄꯂꯦꯜꯗ ꯏꯟꯖꯥꯡ ꯈꯔ ꯂꯩꯒꯅꯤ, ꯁꯥꯒꯨꯝꯕ, ꯑꯗꯨꯒ ꯉꯥꯅꯨ ꯁꯥꯒꯨꯝꯕꯗꯤ ꯑꯩꯈꯣꯏ ꯍꯥꯞꯈ꯭ꯔꯦꯕꯀꯣ ꯒꯥꯔꯤꯗ꯫ ꯑꯗꯣ ꯍꯣꯔꯦꯟ ꯃꯊꯪ ꯃꯊꯪ ꯚꯤꯗꯤꯑꯣꯁꯦ ꯍꯥꯞꯄꯛꯀꯦꯕꯀꯣ꯫ ꯃꯌꯥꯝ ꯅꯨꯡꯉꯥꯏꯒꯅꯤ ꯉꯁꯤꯁꯦ, ꯑꯩꯈꯣꯏ ꯂꯥꯂꯣꯡ ꯆꯠꯇꯕꯁꯨ ꯌꯥꯝ ꯀꯨꯏꯈ꯭ꯔꯦ꯫ ꯂꯥꯁ ꯌꯔꯅꯤꯀꯣ ꯑꯩꯈꯣꯏꯅ ꯆꯠꯄꯗꯣ ꯄꯨꯂꯞꯅ꯫ ꯍꯧꯖꯤꯛꯁꯦ ꯑꯩꯈꯣꯏ ꯑꯁꯤꯁꯦ ꯀꯔꯤꯕ? ꯄꯂꯦꯜ ꯂꯝꯈꯥꯏꯗ ꯂꯩꯔꯦꯕꯀꯣ ꯑꯩꯈꯣꯏꯁꯦ꯫ ꯑꯗꯣ ꯑꯩꯈꯣꯏ ꯏꯟꯖꯥꯡ ꯈꯔ ꯂꯩꯒꯅꯤ꯫ ꯀꯩꯀꯩ ꯂꯧꯒꯗꯕ꯭ꯔꯣ? ꯍꯪꯒꯥꯝ ꯂꯧꯁꯦ꯫ ꯍꯪꯒꯥꯝ ꯐꯖꯕ ꯂꯩꯌꯦ ꯁꯤꯗ꯫ ꯍꯪꯒꯥꯝ ꯆꯥꯅꯤꯡꯉꯗꯤ ꯑꯁꯤꯗ ꯂꯥꯛꯑꯒ ꯂꯧꯕ ꯌꯥꯒꯅꯤ꯫ ꯍꯪꯒꯥꯝ ꯐ꯭ꯔꯦꯁꯅꯦ ꯃꯣꯏꯒꯤꯁꯦ꯫ ꯑꯣꯛꯁꯥ ꯑꯣꯏꯔꯁꯨ, ꯉꯥꯅꯨ ꯑꯣꯏꯔꯁꯨ ꯑꯩꯈꯣꯏꯁꯦ ꯃꯁꯂꯥꯒꯨꯝꯕꯁꯦ ꯌꯥꯎꯗꯕ ꯌꯥꯗꯕꯅꯤꯅ ꯈꯜꯂꯤ, ꯅꯠꯇ꯭ꯔꯣ? ꯁꯤꯗꯒꯤ ꯈ꯭ꯋꯥꯏꯗꯒꯤ ꯍꯥꯎꯕꯅꯤ꯫ ꯁꯤ ꯃꯁꯥꯂꯥꯗ ꯁꯤꯅ ꯍꯥꯎꯕꯅꯤ꯫ ꯊꯥꯏꯅꯒꯤ MTHꯇꯨ ꯅꯠꯇꯦ꯫ ꯍꯥꯏ, ꯕꯔꯊꯗꯦ, ꯍꯦꯄꯤ ꯕꯔꯊꯗꯦ꯫ ꯁꯂꯥꯝ ꯇꯧꯈ꯭ꯔꯁꯦ꯫ Where's my gift? ꯅꯪꯒꯤꯗꯃꯛꯇ ꯀꯔꯤꯁꯨ ꯒꯤꯐ ꯄꯤꯕꯁꯨ ꯉꯝꯗꯦ, ꯑꯗꯨꯅ ꯚꯤꯗꯤꯑꯣ ꯑꯣꯏꯅ ꯁꯦꯝꯕꯤꯕꯅꯤ ꯅꯪꯒꯤꯗꯃꯛꯇ꯫ ꯏꯃꯥ ꯃꯥꯔꯀꯦꯠ ꯄꯂꯦꯜ꯫ ꯁꯤꯗꯩ ꯀꯨꯝꯂꯛꯑꯒꯀꯣ ꯁꯨꯃꯥꯏꯅ ꯂꯥꯛꯄ꯫ ꯁꯤꯗ ꯑꯩꯈꯣꯏ ꯏꯟꯖꯥꯡ ꯅꯥꯄꯤ ꯈꯔ ꯂꯩꯈꯤꯒꯦ꯫ ꯍꯣꯏ, ꯑꯃꯅ ꯑꯗꯨꯝ ꯌꯥꯒꯅꯤꯌꯦ꯫ ꯑꯁꯦ, ꯀꯔꯤꯕ ꯃꯃꯤꯡꯁꯤꯁꯦ? ꯏꯀꯥꯏꯊꯕꯤ꯫ ꯑꯁ, ꯌꯥꯝ ꯐꯖꯕ꯭ꯔꯣꯀꯣ? ꯁꯤꯅꯦ ꯇꯨ, ꯄꯂꯦꯜꯒꯤ ꯏꯃꯥ ꯃꯥꯔꯀꯦꯠ꯫ ꯃꯥ, ꯅꯪꯒꯤ ꯑꯁꯤ, ꯏꯅꯦ, ꯅꯪꯒꯤ ꯑꯁꯤ ꯃꯣꯔꯣꯛꯁꯦ ꯆꯣꯏꯅ ꯂꯧꯕ ꯌꯥꯕ꯭ꯔꯥ? ꯃꯣꯔꯣꯛ ꯌꯥꯝ ꯐꯖꯩꯌꯦ ꯃꯥꯒꯤ ꯉꯥꯛꯇ꯫ ꯃꯥ ꯑꯥꯒꯤ ꯕꯖꯥꯔꯗꯨꯗꯤ ꯀꯩ ꯀꯥꯗ꯭ꯔꯦ? ꯍꯧꯖꯤꯛꯇꯤ ꯑꯩꯈꯣꯏꯁꯦ ꯆꯠꯄ ꯍꯧꯈ꯭ꯔꯦ꯫ ꯑꯗꯣ ꯄꯂꯦꯜꯒꯤ ꯑꯉꯝꯕ ꯀꯥꯕ ꯍꯧꯔꯛꯈ꯭ꯔꯦꯕꯀꯣ꯫ ꯇꯣ, ꯍꯧꯖꯤꯛꯇꯤ ꯑꯁꯨꯝ ꯆꯠꯈ꯭ꯔꯅꯤ ꯑꯩꯈꯣꯏ꯫ ꯍꯥꯏ, ꯑꯩꯈꯣꯏꯁꯦ ꯍꯧꯖꯤꯛ ꯇꯦꯡꯅꯧꯄꯜꯒꯤ ꯁꯥꯏꯕꯣꯜ ꯍꯦꯜꯂꯛꯈ꯭ꯔꯦ꯫ ꯁꯤ ꯆꯠꯂꯒꯗꯤ ꯆꯦꯛ ꯄꯣꯁ ꯂꯩꯈ꯭ꯔꯒꯅꯤ, ꯅꯠꯇ꯭ꯔꯣ? ꯆꯨꯝꯃꯦ꯫ ꯁꯤꯗ ꯑꯩꯈꯣꯏꯁꯦ ꯀꯦꯛ ꯀꯛꯀꯅꯤ꯫ ꯑꯗꯨꯒ ꯑꯩꯈꯣꯏꯒꯤ ꯕꯔꯊꯗꯦꯒꯤ ꯀꯦꯛ ꯀꯛꯀꯅꯤ꯫ ꯕꯔꯊꯗꯦꯒꯤ ꯅꯨꯄꯤꯁꯤ ꯇꯧꯔꯤꯁꯦ ꯌꯦꯡꯉꯨꯅꯦ꯫ ꯈꯨꯃꯨꯛ ꯑꯣ ꯀꯔꯤ ꯑꯣ, ꯀꯔꯤ ꯗ꯭ꯔꯦꯁ ꯍꯥꯞꯄ꯭ꯔꯥ ꯈꯪꯗꯦ ꯁꯤꯁꯨ꯫ ꯃꯤ ꯑꯦꯁꯊꯦꯇꯤꯛ ꯒꯔꯜꯅꯤꯅꯦ꯫ ꯁꯣꯝꯗꯁꯨ ꯗ꯭ꯔꯦꯁ ꯀꯟꯅ ꯆꯦꯟꯖ ꯇꯧꯔꯤꯕ ꯃꯥꯜꯂꯦ꯫ ꯃꯣꯏꯁꯦ ꯁ꯭ꯋꯥꯏꯗ ꯑꯦꯜꯕꯝ ꯃꯆꯥ ꯑꯃ ꯅꯝꯒꯅꯤ ꯍꯥꯏꯔ ꯈꯟꯖꯔꯤꯕ ꯃꯥꯜꯂꯦ ꯃꯣꯏꯁꯦ꯫ Happy birthday to you. ꯅꯨꯡꯁꯤꯗ꯭ꯔꯥ ꯌꯦꯡꯉꯣꯅꯦ, ꯑꯁꯨꯃꯥꯏꯅ ꯂꯥꯛꯂꯒ ꯆꯤꯡꯗ ꯃꯐꯝ ꯁꯨꯡꯂꯩ ꯂꯩꯇꯕꯒꯨꯝꯅ꯫ ꯃꯥ ꯍꯥꯟꯅ ꯆꯥꯈ꯭ꯔꯦ ꯑꯩꯒꯤ ꯀꯦꯛꯇꯣ꯫ ꯑꯁ, ꯂꯥꯏꯇ꯫ ꯁꯨꯃꯥꯏꯅ ꯀꯅꯥꯅ ꯄ꯭ꯂꯥꯁꯇꯤꯛꯇ? ꯖꯪꯒꯜꯗ ꯀꯅꯥꯅ ꯇꯤꯁꯨ ꯄꯤꯒꯦ? ꯀꯅꯥꯅ ꯄ꯭ꯂꯥꯁꯇꯤꯛ ꯁꯨꯃꯥꯏꯅ ꯆꯥꯟꯅꯒꯦ? ꯍꯥꯎꯋꯦ꯫ ꯃꯑꯣꯡꯗꯤ꯫ ꯑꯗꯨ ꯃꯌꯥꯝ ꯀꯦꯛ ꯆꯥꯕꯁꯨ ꯂꯣꯏꯔꯦ꯫ ꯆꯠꯅꯕ ꯇꯧꯒꯦ꯫ ꯆꯠꯅꯕ ꯇꯧꯒꯦ ꯍꯥꯏꯕꯁꯦ ꯃꯉꯥꯔꯛ ꯇꯔꯨꯛ ꯁꯨꯔꯝꯈ꯭ꯔꯅꯤꯅꯦ ꯍꯥꯏꯕꯁꯦ꯫ ꯁꯨꯡꯆꯠ ꯆꯠꯇꯦ ꯑꯗꯣ꯫ ꯍꯧꯖꯤꯛꯁꯦ ꯑꯩꯈꯣꯏ ꯇꯦꯡꯅꯧꯄꯜ ꯌꯧꯈ꯭ꯔꯦ, ꯇꯦꯡꯅꯧꯄꯜ ꯍꯦꯗꯀ꯭ꯋꯥꯔꯇꯔ꯫ ꯇꯦꯡꯅꯧꯄꯜ ꯍꯦꯗꯀ꯭ꯋꯥꯔꯇꯔ꯫ ꯇꯦꯡꯅꯧꯄꯜ ꯍꯦꯗꯀ꯭ꯋꯥꯔꯇꯔ ꯌꯧꯔꯛꯈ꯭ꯔꯦ ꯑꯩꯈꯣꯏꯁꯦ꯫ ꯑꯁꯤꯗ ꯀꯨꯝꯔꯒ ꯆꯥꯃꯣꯜꯗꯒꯤ ꯆꯪꯅꯤꯡꯉꯥꯏꯅꯦꯕꯀꯣ꯫ ꯍꯥꯏꯋꯦꯗꯒꯤ ꯍꯧꯖꯤꯛ ꯑꯩꯈꯣꯏꯒꯤ ꯈꯨꯟ ꯂꯝꯕꯤ ꯆꯠꯀꯅꯤ꯫ ꯁꯤ ꯆꯥꯃꯣꯜꯅꯤ꯫ ꯆꯥꯃꯣꯜ ꯚꯤꯂꯦꯖ ꯂꯩꯈ꯭ꯔꯦ ꯑꯩꯈꯣꯏꯅ꯫ ꯆꯥꯃꯣꯜ ꯚꯤꯂꯦꯖ ꯂꯩꯈ꯭ꯔꯦ꯫ ꯆꯥꯃꯣꯜꯗꯒꯤ ꯆꯪꯒꯅꯤ꯫ ꯑꯁꯤꯅ ꯇꯦꯡꯅꯧꯄꯜ, ꯑꯁꯤꯅ ꯆꯥꯃꯣꯜ꯫ ꯃꯣꯔꯦ ꯆꯠꯀꯗꯕ ꯅ? ꯁꯤꯅ, ꯁꯣꯔꯤ, ꯃꯣꯔꯦ ꯆꯠꯅꯉꯥꯏꯅꯤ꯫ ꯑꯁꯤꯅ ꯑꯩꯈꯣꯏ ꯈꯨꯟ ꯆꯠꯅꯉꯥꯏꯅꯤ, ꯆꯥꯃꯣꯜ ꯚꯤꯂꯦꯖ꯫ Wow. This is, ultimately, it's a danger place. ꯑꯁꯤ ꯇꯥꯕ ꯀꯥꯟꯗ ꯃꯤꯅꯤ waterfall. So why can't you see you belong with me? You belong with me. ꯑꯩꯈꯣꯏꯒꯤ ꯁꯦꯃꯤꯟꯊꯪꯒꯤ ꯃꯄꯥꯅꯦ, ꯂꯔꯣꯡ ꯈꯨꯂꯦꯟꯒꯤ ꯅꯤꯡꯊꯧꯅꯦ꯫ ꯁꯣꯝꯗ ꯂꯩꯔꯦ꯫ Yes. Hi, thank you. Welcome. Today is my birthday. Your birthday. Wish me. Happy birthday. Thank you. Happy birthday. Tu, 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 tu. ꯑꯩꯈꯣꯏꯁꯦ ꯌꯧꯔꯛꯈ꯭ꯔꯦ, ꯑꯗꯨꯒ ꯍꯦ, ꯋꯥꯟ ꯁ꯭ꯇꯣꯞ꯫ ꯃꯥꯅ welcome ꯐꯖꯅ ꯇꯧꯕꯤꯌꯦ꯫ ꯋꯥꯏ꯫ ꯍꯧꯖꯤꯛ ꯄꯣꯊꯥꯒꯦ, ꯀꯔꯤ ꯀꯔꯤ ꯇꯧꯒꯗꯕ ꯊꯕꯛ ꯌꯥꯝ ꯂꯩ꯫ ꯑꯣ꯫ ꯑꯁ, ꯑꯁꯤꯁꯨꯔꯣ? ꯑꯁꯤꯗ ꯂꯥꯛꯑꯒ ꯑꯍꯥꯎꯕ ꯄꯤꯖꯒꯦꯔꯥ ꯍꯥꯏꯔꯒ ꯊꯕꯛ ꯁꯨꯍꯜꯂꯦ ꯑꯁꯤ ꯅꯨꯄꯤ ꯍꯣꯏꯁꯦ꯫ ꯑꯩꯈꯣꯏꯁꯦ ꯁꯦꯀꯦꯟ ꯔꯥꯎꯟꯅꯦ꯫ ꯉꯁꯥꯏꯈꯩ ꯃꯣꯏꯅꯅꯦ ꯆꯥꯛ ꯆꯥꯈ꯭ꯔꯦꯕꯀꯣ꯫ ꯑꯁꯤ ꯍꯣꯏꯁꯦ ꯆꯔꯆ ꯆꯠ ꯍꯜꯂꯛꯄ ꯉꯥꯏꯕ꯫ ꯍꯥꯏ꯫ ꯍꯥꯎꯕ꯭ꯔꯥ? ꯑꯃꯨꯔꯛ ꯇꯦꯁ ꯇꯧꯅꯦ꯫ ꯆꯥꯗꯔꯤꯅꯦ꯫ ꯍꯥꯎꯋꯦ, ꯍꯥꯎꯋꯦ꯫ ꯁꯤꯗ ꯑꯩꯈꯣꯏꯒꯤ ꯁꯪꯁꯪ ꯍꯣꯏꯒꯤ ꯃꯣꯏ ꯀꯖꯤꯟ ꯃꯌꯥꯝꯕ ꯂꯩꯌꯦ꯫ ꯍꯥꯎꯕ꯭ꯔꯣ? ꯗꯣꯁꯥꯁꯤ ꯃꯊꯥꯎ ꯐꯖꯕ ꯌꯥꯎꯗꯕꯒꯤ ꯆꯥꯕ ꯅꯨꯡꯉꯥꯏꯇ꯭ꯔꯦ꯫ ꯃꯥꯏꯁꯦ ꯃꯣꯔꯣꯛꯁꯨ ꯀꯩꯁꯨ ꯍꯥꯞꯇꯕꯅꯦ, ꯑꯗꯨꯅꯁꯨꯅꯦ꯫ ꯃꯥꯅꯗꯤ ꯃꯣꯔꯣꯛ ꯁꯥꯏ ꯍꯥꯏꯌꯦ, ꯄ꯭ꯔꯤꯇꯤꯅꯗꯤꯀꯣ꯫ ꯑꯗꯣ ꯑꯩꯁꯨ ꯆꯥꯅ ꯇꯧꯒꯦ꯫ ꯁꯤ ꯀꯔꯤꯔꯥ ꯈꯪꯗꯦ꯫ ꯁꯦ, ꯑꯁꯤꯅ ꯍꯥꯟꯅ ꯍꯧꯒꯦ꯫ ꯍꯧꯖꯤꯛꯁꯦ ꯄ꯭ꯂꯦꯁꯦ ꯌꯥꯝ ꯅꯨꯡꯉꯥꯏꯔꯤ, ꯀꯟꯅ ꯁꯥꯟꯅꯔꯤ꯫ ꯁꯛꯁꯤꯡꯁꯦ ꯌꯦꯡꯉꯣ, ꯁꯤꯁꯦ ꯌꯦꯡꯉꯣ꯫ ꯁꯤꯁꯨ ꯑꯩꯈꯣꯏꯁꯦ ꯕꯔꯊꯗꯦꯒꯤ ꯆꯥꯛ ꯆꯥꯕ ꯂꯣꯏꯔꯒ ꯁꯨꯃꯥꯏꯅ ꯃꯌꯥꯝ ꯏꯆꯤꯟ ꯏꯅꯥꯎ ꯃꯌꯥꯝ ꯁꯥꯟꯅꯕꯅꯦꯕ꯫ ꯑꯗꯨꯗ ꯑꯥꯗꯁꯨ ꯀꯟꯅ ꯅꯦꯠ ꯐꯪꯕ ꯃꯐꯝꯗ ꯐꯝꯔꯒ ꯀꯟꯅ ꯚꯤꯗꯤꯑꯣ ꯀꯟꯅ ꯌꯦꯡꯂꯤ ꯑꯥꯗꯁꯨ꯫ ꯁꯤꯗꯁꯨ ꯑꯃꯨꯛ ꯇꯩꯒꯗꯧꯔꯦ꯫ ꯒ꯭ꯂꯥꯁ ꯑꯅꯤ ꯂꯩꯈ꯭ꯔꯦ, ꯃꯥ ꯁꯦꯟꯇꯔꯒꯤ ꯀꯩꯅꯣꯗꯨꯗꯤ ꯃꯆꯩꯗꯣ꯫ ꯑꯗꯣ ꯃꯌꯥꯝ, ꯑꯁꯤ ꯑꯩꯈꯣꯏ ꯆꯥꯡꯐꯟꯁꯦ ꯆꯥꯟꯗꯦꯜꯗꯒꯤ ꯃꯤꯁ ꯇꯧꯕ ꯃꯤ ꯌꯥꯎꯕ꯭ꯔꯣ? ꯍꯥꯏ ꯍꯥꯏꯕꯅꯦ꯫ ꯅꯪꯅ ꯍꯥꯏꯕ ꯅꯠꯇꯦ, ꯃꯤꯅ ꯃꯤꯁ ꯇꯧꯕ ꯌꯥꯎꯕ꯭ꯔꯥ ꯍꯥꯏꯕꯅꯦꯕ꯫ ꯌꯥꯎꯗꯦ, ꯌꯥꯎꯗꯦ꯫ ꯍꯥꯏ ꯃꯌꯥꯝ ꯍꯥꯏꯌꯨꯅꯦ꯫ ꯍꯥꯏ ꯃꯌꯥꯝ꯫ ꯑꯩ ꯃꯤꯁ ꯇꯧꯕ ꯌꯥꯎꯕ꯭ꯔꯥ ꯍꯥꯏꯌꯣ꯫ ꯑꯩꯕꯨ ꯃꯤꯁ ꯇꯧꯒꯅꯨꯀꯣ꯫ ꯈ꯭ꯔꯤꯁꯃꯥꯁꯀꯤ ꯁꯣꯄꯤꯡ ꯂꯥꯛꯀꯅꯤ ꯍꯥꯏꯌꯣ ꯆꯥꯟꯗꯦꯜꯗ꯫ ꯂꯥꯛꯔꯣꯏ꯫ ꯁꯣꯝꯗꯅ ꯑꯩꯈꯣꯏꯒꯤ ꯑꯣꯗꯤꯌꯦꯟꯁ ꯑꯣꯏꯅ ꯂꯩꯔꯤꯁꯦ ꯁꯤꯗ꯫ ꯁꯤꯗ ꯁꯣꯝ ꯂꯩꯔꯤ꯫ Good morning. ꯑꯩꯈꯣꯏꯗꯣ ꯍꯧꯖꯤꯛ ꯆꯔꯆ ꯀꯥꯕ ꯂꯥꯛꯂꯤꯌꯦ, ꯂꯥꯂꯣꯡꯒꯤ ꯆꯔꯆꯇꯀꯣ꯫ ꯃꯣꯏ ꯆꯔꯆꯇꯣ ꯑꯝꯇ ꯀꯥꯍꯜꯂꯒ ꯑꯩ ꯐꯣꯟ ꯄꯥꯏꯔꯔꯣꯏ, ꯁꯪꯁꯪꯅ ꯄꯥꯏꯔꯅꯤ꯫ ꯅꯪꯅ ꯐꯣꯟ ꯄꯥꯏꯒꯅꯤꯀꯣ꯫ ꯑꯩꯈꯣꯏꯗꯤ ꯁꯣꯔꯠꯀꯠꯅ ꯁꯨꯃꯥꯏꯅ ꯀꯥꯕꯅꯦꯕꯀꯣ꯫ ꯑꯁꯦꯡꯕꯗꯤ ꯑꯁꯣꯝꯗꯒꯤ ꯀꯥꯅꯤꯡꯉꯥꯏꯅꯤ ꯁꯨꯃꯥꯏꯅ꯫ ꯁꯤꯗꯩ ꯀꯥꯔꯦ꯫ ꯌꯥꯝ ꯅꯨꯡꯉꯥꯏꯌꯦ, ꯏꯪꯉꯦ, ꯆꯤꯛꯑꯦ, ꯑꯗꯨꯒ ꯅꯣꯡꯉꯥꯜꯂꯝꯗꯥꯏꯗꯤ ꯅꯨꯡꯁꯤꯠ ꯌꯥꯝ ꯁꯤꯠꯂꯦ꯫ ꯑꯩꯈꯣꯏꯒꯤ ꯆꯔꯆ ꯄ꯭ꯔꯣꯒ꯭ꯔꯥꯝ ꯂꯣꯏꯈ꯭ꯔꯦ꯫ ꯀꯩ ꯊꯛꯄ꯭ꯔꯣ? ꯐ꯭ꯔꯨꯇꯤ꯫ ꯑꯁꯤ ꯃꯣꯏꯒꯤ ꯀꯝꯕꯥꯏꯟ ꯆꯔꯆ ꯂꯩꯔꯝꯃꯦꯕꯀꯣ, ꯃꯣꯏꯒꯤ ꯁꯣꯂꯥꯝ ꯑꯦꯔꯤꯌꯥꯒꯤ ꯑꯟꯕꯥꯒꯤ, ꯑꯟꯕꯥꯅꯦ, ꯑꯟꯕꯥ꯫ ꯁꯣꯂꯥꯝꯒꯤ ꯈꯛꯇ꯫ ꯁꯣꯂꯥꯝꯒꯤ ꯑꯟꯕꯥ ꯑꯣꯏꯗꯣꯏꯅꯦꯕ, ꯅꯠꯇ꯭ꯔꯣ? ꯑꯅꯥꯜ ꯈꯛꯇꯒꯤ ꯅꯠꯇ꯭ꯔꯣ? ꯆꯨꯝꯃꯦ꯫ ꯑꯁ, ꯀꯩꯝ ꯈꯪꯗꯕ꯫ ꯑꯗꯣ ꯃꯣꯏꯁꯦ ꯔꯤꯐ꯭ꯔꯦꯁꯃꯦꯟ ꯑꯗ ꯆꯥꯔꯤꯌꯦ, ꯀꯦꯛꯀꯨꯝꯕ꯫ ꯑꯗꯣ ꯑꯩꯈꯣꯏꯁꯨ ꯍꯟꯅꯕ ꯇꯧꯁꯤ ꯂꯥꯎ꯫ ꯍꯟꯅꯕ ꯇꯧꯁꯤ, ꯃꯃꯥꯏ ꯈꯔ ꯂꯩꯕ ꯁꯥꯎ꯫ ꯕꯥꯏ ꯕꯥꯏ꯫ ꯑꯩꯈꯣꯏꯁꯦ ꯋꯥꯀꯤꯡ ꯂꯥꯛꯄꯅꯦ꯫ ꯑꯩꯈꯣꯏꯒꯤ ꯃꯦꯟ ꯔꯣꯗꯀꯤ ꯃꯈꯥꯒꯤꯀꯣ, ꯁꯤꯗ ꯃꯣꯏ ꯒ꯭ꯔꯥꯎꯟ ꯂꯩꯈ꯭ꯔꯦꯕꯀꯣ, ꯒ꯭ꯔꯥꯎꯟ ꯃꯅꯥꯛꯇ ꯋꯥꯀꯤꯡ ꯂꯥꯛꯄꯅꯦꯕꯀꯣ꯫ ꯌꯦꯡꯁꯦ ꯃꯣꯏ ꯈꯨꯟꯁꯦ꯫ ꯁꯤꯅ ꯃꯈꯥꯒꯤ ꯂꯩꯀꯥꯏ, ꯃꯈꯥꯗ ꯂꯩꯕ ꯍꯣꯏꯗꯨꯅꯦꯕ꯫ ꯁꯤ ꯒ꯭ꯔꯥꯎꯟ ꯑꯆꯧꯕ ꯂꯩ ꯃꯣꯏꯒꯤ꯫ ꯑꯩꯁꯦ ꯑꯗꯨꯝ ꯂꯥꯛꯄꯗꯣ ꯒ꯭ꯔꯥꯎꯟꯗꯣ ꯁꯨꯡꯌꯧ ꯌꯧꯗꯕꯅꯦꯕꯀꯣ, ꯑꯗꯨꯒꯤ ꯉꯁꯤꯗꯤ ꯌꯧꯔꯨꯁꯦ ꯍꯥꯏꯔꯒ ꯂꯥꯛꯄꯅꯦ꯫ ꯑꯗꯣ ꯃꯣꯏ ꯑꯅꯤꯒ ꯁꯤꯒ ꯋꯥꯟꯁꯀ ꯋꯥꯟꯁ꯫ ꯑꯁꯤ ꯃꯣꯏ ꯍꯨꯏ ꯃꯆꯥꯁꯤꯡꯁꯦ ꯌꯥꯝ ꯅꯨꯡꯁꯤꯗ꯭ꯔꯥ? ꯍꯥꯏ ꯍꯥꯏꯕꯅꯦ꯫ ꯍꯥꯏ꯫ ꯃꯥꯒꯤ ꯍꯤꯛꯇꯤ ꯌꯥꯝ ꯂꯩꯌꯦ꯫ ꯃꯅꯝꯁꯨ ꯀꯜꯂꯦꯀꯣ꯫ ꯊꯤ ꯆꯥꯕ꯭ꯔꯣ ꯀꯩꯅꯣ? ꯃꯅꯤꯡꯒꯤꯗꯤ ꯌꯦꯡꯉꯨ ꯇꯨ꯫ ꯑꯁꯤ ꯎꯔꯤꯁꯦ ꯕꯔꯃꯥꯅꯦ, ꯀꯕꯣ ꯚꯦꯂꯤ꯫ ꯑꯗ ꯑꯥꯗ ꯂꯩꯕ ꯎꯆꯦꯛꯁꯦ ꯌꯦꯡꯉꯨꯀꯣ꯫ ꯑꯔꯣ, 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 ꯄꯥꯏꯈ꯭ꯔꯦ, ꯄꯥꯏꯈ꯭ꯔꯦ꯫ ꯐꯖꯩꯌꯦ꯫ ꯑꯜꯕꯥꯇ꯭ꯔꯣꯁ꯫ ꯃꯐꯝꯁꯦ ꯑꯩꯈꯣꯏ ꯂꯥꯛꯄꯁꯦ ꯀꯩꯅꯣꯗꯅꯦ, ꯃꯣꯏꯒꯤ ꯒ꯭ꯔꯥꯎꯟꯅꯦꯕꯀꯣ꯫ ꯃꯈꯥꯗ ꯂꯩ꯫ ꯑꯩꯅ ꯃꯊꯛꯇ ꯎꯠꯂꯛꯄꯗꯣ ꯃꯈꯥꯗ ꯂꯩꯕꯗꯣ꯫ ꯑꯁ, ꯑꯗꯨꯒ ꯌꯦꯡꯉꯣ, ꯂꯝꯍꯥꯡꯗꯨꯗ ꯑꯁꯤꯒꯤ ꯑꯩꯈꯣꯏꯒꯤ ꯀꯩꯅꯣꯗꯣ, ꯃꯃꯤꯡꯗꯣ ꯍꯥꯏꯕ ꯊꯣꯛꯇ꯭ꯔꯦꯅꯦ꯫ ꯑꯣ, ꯃꯨꯛꯊ꯭ꯔꯨꯕꯤ ꯃꯅꯥꯅꯦ ꯁꯤꯗ ꯂꯩꯔꯤꯁꯦ꯫ ꯌꯦꯡꯉꯣ ꯇꯨ, ꯒ꯭ꯔꯥꯎꯟ ꯃꯅꯥꯛꯇ ꯂꯩꯔꯝꯕꯅꯦ ꯁꯤ ꯃꯨꯛꯊ꯭ꯔꯨꯕꯤ ꯃꯅꯥ꯫ ꯑꯩꯅ ꯍꯥꯏꯕꯗꯣ ꯆꯨꯝꯕ꯭ꯔꯥ, ꯃꯨꯛꯊ꯭ꯔꯨꯕꯤ? ꯃꯨꯛꯊ꯭ꯔꯨꯕꯤ꯫ ꯑꯁ, ꯃꯅꯝ ꯐꯖꯅ, ꯃꯅꯝ ꯐꯖꯅ ꯀꯜꯂꯦ ꯃꯣꯏꯒꯤꯁꯦ꯫ ꯑꯗꯨꯒ ꯁꯤꯗ ꯕꯥꯏꯛ, ꯑꯦꯕꯦꯟꯗꯟ ꯕꯥꯏꯛ ꯑꯃ ꯂꯩꯌꯦ꯫ ꯊꯅꯝꯈ꯭ꯔꯕ ꯃꯤꯅ꯫ ꯒ꯭ꯔꯥꯎꯟꯗꯣ ꯀꯌꯥꯝ ꯆꯤꯡ ꯑꯁꯤꯁꯦ, ꯑꯁꯤ ꯑꯩꯈꯣꯏꯅ ꯂꯩꯔꯤꯕ ꯒ꯭ꯔꯥꯎꯟꯁꯦꯀꯣ, ꯆꯤꯡꯒꯤ ꯁꯟ ꯃꯃꯥꯡꯒꯤ ꯂꯣꯠꯁꯟꯕꯗꯣ꯫ ꯁꯨꯃꯥꯏꯅ ꯇꯧꯔꯒ ꯃꯌꯥꯏꯃꯛꯇꯅꯦꯕ ꯑꯩꯈꯣꯏ ꯂꯩꯔꯤꯁꯦ꯫ ꯑꯁꯤ ꯁꯟꯗꯪꯒꯤꯔꯥ? ꯑꯁꯤꯒꯤ ꯃꯈꯣꯡ ꯃꯆꯨꯁꯦ, ꯑꯁꯤ ꯁꯟꯗꯪꯁꯤꯗꯤ ꯄꯤꯛꯄ ꯃꯥꯜꯂꯦꯗ꯫ ꯁꯟꯗꯪꯒꯤꯅꯦ꯫ ꯁꯟꯗꯪꯒꯤ ꯃꯈꯣꯡꯒꯤ ꯗꯥꯛꯅꯦ ꯁꯦ꯫ ꯑꯁ꯭ꯋꯥꯏꯗꯗꯤꯀꯣ ꯁꯟꯗꯣ ꯂꯩꯇꯦꯕ꯫ ꯁ꯭ꯋꯥꯏꯗꯗꯤꯀꯣ ꯁꯟꯗꯪꯒꯨꯝꯕ ꯉꯥꯛꯇ ꯂꯩꯌꯦꯕꯀꯣ꯫ ꯏꯔꯣꯏꯗꯤ ꯂꯩꯕ꯭ꯔꯥ ꯁꯟꯗꯪ ꯕꯐꯦꯂꯣꯗꯤ? ꯑꯣꯡꯂꯤ ꯁꯟꯗꯪ ꯈꯛꯇ ꯂꯩꯌꯦꯕ ꯃꯣꯏꯗꯤ ꯁ꯭ꯋꯥꯏꯗꯗꯤ꯫ ꯃꯤꯊꯨꯟ ꯂꯩꯌꯦ, ꯃꯤꯊꯨꯟ꯫ ꯃꯤꯊꯨꯟꯗꯣ ꯁꯟꯗꯪ ꯀꯧꯋꯦꯕ꯫ ꯑꯗꯣ ꯃꯅꯤꯡꯗ ꯎꯕꯗꯣ ꯌꯦꯡꯉꯣ ꯇꯣ, ꯂꯥꯔꯣꯡ ꯈꯨꯟꯗꯣ ꯑꯁꯤꯗ ꯎꯕꯁꯦ ꯃꯅꯤꯡꯗꯩꯁꯦ꯫ ꯆꯤꯡꯁꯦ꯫ ꯁꯤꯗꯒꯤ ꯎꯗꯕꯁꯦ ꯑꯥꯒꯤꯗꯗꯤ ꯎꯒꯅꯤꯅ꯫ ꯑꯗꯨ ꯃꯌꯥꯝ ꯎꯍꯜꯂꯛꯀꯦ ꯌꯦꯡꯉꯨꯀꯣ꯫ ꯁꯤꯅ ꯒ꯭ꯔꯥꯎꯟꯗ ꯂꯩꯔꯦ꯫ ꯑꯗꯨꯒ ꯑꯩꯈꯣꯏꯅ ꯀꯨꯝꯔꯛꯄꯁꯦ ꯑꯥꯒꯤ ꯔꯦꯗ ꯀꯂꯔꯒꯤ ꯌꯨꯝꯁꯤꯗꯒꯤꯅꯦꯕꯀꯣ ꯀꯨꯝꯔꯛꯄꯁꯦ ꯑꯥꯒꯤꯁꯦ꯫ ꯁꯤꯒꯤ ꯔꯦꯗ ꯀꯂꯔ ꯌꯨꯝꯁꯤꯗꯒꯤ ꯀꯨꯝꯔꯛꯄꯅꯦ꯫ ꯌꯦꯡꯉꯣ ꯇꯣ꯫ ꯑꯗꯨꯒ ꯑꯥꯒꯤ ꯆꯤꯡ ꯃꯊꯛꯁꯦ ꯑꯁꯤꯁꯨ ꯑꯩ ꯔꯤꯜꯁ ꯑꯣꯏꯅ ꯁꯦꯝꯃꯒ ꯑꯃꯗꯤ ꯍꯥꯞꯈ꯭ꯔꯕꯅꯦ, ꯅꯠꯇ꯭ꯔꯥ? ꯁꯤꯒꯤ ꯃꯊꯛꯁꯦ ꯆꯠꯂꯨꯔꯕꯅꯦ ꯁꯤꯁꯨ꯫ ꯑꯁꯤꯗꯒꯤꯗꯤ ꯂꯣꯏ ꯎꯕꯅꯦ꯫ ꯌꯦꯡꯉꯣ ꯇꯣ꯫ ꯀꯔꯤ ꯇꯧꯕ꯭ꯔꯣ? ꯀꯣꯟ ꯐꯦꯡꯕ ꯍꯩꯌꯦ ꯍꯥꯏꯕꯅꯦ꯫ ꯆꯍꯤ ꯀꯌꯥ ꯀꯌꯥ ꯐꯦꯡꯂꯒ ꯂꯥꯛꯄ꯭ꯔꯥ? ꯑꯁꯤꯗ ꯑꯦꯌꯥꯔꯇꯦꯜ ꯅꯦꯠꯋꯥꯛ ꯐꯕꯒꯤ ꯀꯟꯅ ꯒꯦꯝ ꯁꯥꯟꯅꯔꯤ ꯃꯣꯏ꯫ ꯆꯤꯡꯁꯦ ꯅꯦꯠꯋꯥꯛ ꯌꯥꯝ ꯇꯥꯡꯕꯒꯤ ꯃꯐꯝꯗ ꯂꯣꯏꯅ ꯔꯦꯡꯔꯣ? ꯐꯖꯅ ꯁꯥꯟꯅ ꯌꯥꯕ꯭ꯔꯣ? ꯃꯔꯛ ꯃꯔꯛꯇ ꯅꯨꯡꯉꯥꯏꯇꯦ꯫ ꯄꯤꯡꯁꯤꯗꯤ꯫ ꯁꯤꯗ ꯅꯦꯠꯋꯥꯛ ꯐꯪꯐꯝꯅꯦ ꯁꯤꯅ ꯑꯦꯌꯥꯔꯇꯦꯜꯒꯤ꯫ ꯌꯦꯡꯉꯨ, ꯌꯦꯡꯉꯨ ꯃꯌꯥꯝꯁꯦ꯫ ꯎꯔꯝꯃꯔꯣꯏꯗ꯫ ꯅꯪꯒꯤꯁꯦ꯫ ꯇꯣꯇꯣ ꯊꯤꯟꯕ ꯆꯠꯄꯅꯦ꯫ ꯃꯃꯥꯡꯗ ꯂꯥꯛꯑꯣ꯫ ꯑꯁꯤꯁꯦ ꯊꯤꯟꯕ ꯆꯠꯄꯅꯦ ꯑꯩꯈꯣꯏꯁꯦ꯫ ꯍꯟꯗꯛ ꯅꯨꯃꯤꯠ ꯅꯤꯅꯤꯒꯨꯝꯕꯗ ꯂꯥꯛꯄꯁꯤꯗ ꯑꯩ ꯂꯥꯂꯣꯡ ꯐꯖꯅ ꯀꯣꯏꯔꯦ꯫ ꯐꯦꯃꯤꯂꯤ ꯍꯥꯏ, ꯌꯨꯝ ꯃꯤ ꯃꯌꯥꯝꯒꯁꯨ ꯈꯪꯅꯈ꯭ꯔꯦ ꯌꯥꯝꯅ꯫ ꯑꯗꯣ ꯑꯩ ꯍꯧꯖꯤꯛ ꯑꯉꯥꯡ ꯊꯤꯟꯕꯁꯨ ꯑꯗꯨꯝ ꯆꯠꯄꯅꯦ꯫ Hello, good morning. ꯉꯁꯤ ꯑꯩꯈꯣꯏ ꯍꯟꯒꯗꯧꯔꯦ, ꯀꯟꯅ ꯁꯦꯝ ꯁꯥꯔꯤꯌꯦ꯫ ꯍꯟꯅꯤꯡꯉꯥꯏꯒꯤ ꯄꯦꯀꯤꯡ ꯂꯣꯏꯅ ꯍꯥꯞꯄ ꯂꯣꯏꯁꯤꯜꯂꯛꯈ꯭ꯔꯦ꯫ ꯁꯤꯗ ꯑꯩꯈꯣꯏ ꯄ꯭ꯔꯤꯇꯤ ꯂꯩꯔꯦ꯫ ꯅꯪ ꯀꯔꯤ ꯀꯔꯤ ꯍꯥꯞꯄ꯭ꯔꯥ? ꯄꯣꯠ ꯀꯥꯎꯗꯦꯀꯣ? ꯁꯤꯗ ꯄꯣꯠ ꯆꯩ ꯂꯣꯏꯅ ꯍꯥꯞꯈ꯭ꯔꯦꯕꯀꯣ꯫ ꯁꯣꯝꯅ ꯏꯟꯖꯥꯡ, ꯑꯁꯣꯝꯅ ꯄꯣꯠ ꯆꯩ꯫ ꯀꯌꯥꯝ ꯐꯖꯕ꯭ꯔꯣꯀꯣ ꯑꯁꯤꯒꯤ ꯃꯐꯝꯁꯦ꯫ ꯑꯁꯤ ꯉꯁꯤ ꯑꯩꯈꯣꯏ ꯊꯥꯗꯣꯛꯑꯒ ꯆꯠꯈꯅꯤ꯫ ꯑꯁꯤ ꯈꯨꯟꯁꯦ ꯑꯩꯈꯣꯏ ꯂꯩꯕꯁꯤꯅꯦ, ꯂꯥꯔꯣꯡ ꯈꯨꯂꯦꯟ ꯍꯥꯏꯕꯁꯦ꯫ ꯐꯖꯩꯀꯣ? ꯑꯁ, ꯀꯌꯥꯝ ꯐꯖꯕ꯭ꯔꯣ? ꯅꯣꯏꯅ ꯐꯖꯕ꯭ꯔꯥ, ꯂꯝꯅ ꯐꯖꯕ꯭ꯔꯥ ꯈꯪꯗꯦꯗ꯫ ꯁꯤꯗ ꯌꯦꯡꯉꯣꯁꯦ꯫ ꯑꯅꯤꯃꯛ꯫ ꯕꯥꯏ ꯕꯥꯏ ꯍꯥꯏꯌꯣ, ꯋꯥꯟꯁꯇꯣ꯫ ꯋꯥꯟꯁ, ꯕꯥꯏ ꯕꯥꯏ꯫ ꯋꯥꯟꯁ, ꯕꯥꯏ ꯕꯥꯏ꯫ ꯋꯥꯟꯁ, ꯕꯥꯏ ꯕꯥꯏ꯫ ꯋꯥꯟꯁ, ꯕꯥꯏ ꯕꯥꯏ꯫ ꯕꯥꯏ ꯕꯥꯏ꯫ ꯂꯥꯒꯦ ꯄꯤꯉꯦ, ꯍꯥꯄꯤ꯫ ꯋꯤꯟꯗꯣꯗꯒꯤ ꯅꯝꯈ꯭ꯔꯣ ꯃꯥꯗꯤ꯫ Oh my God, so heartbreaking. Let's go fast. Bye bye. Bye bye. Oh, he's running. ꯀꯞꯄꯔꯣ꯫ ꯀꯔꯤ ꯄꯨꯛꯅꯤꯡ ꯅꯨꯡꯁꯤꯕꯔꯣ? ꯋꯥꯟꯁꯀꯤꯔꯣ? ꯋꯥꯟꯁꯀꯤ ꯀꯞꯄꯔꯣ? ꯀꯔꯤꯒꯤ ꯀꯨꯝ? ꯂꯝꯕꯤꯗ ꯀꯩꯅꯣꯝꯃ ꯊꯦꯡꯅꯩ꯫ ꯑꯣ, ꯍꯥꯟꯅ ꯑꯉꯥꯡ ꯑꯣꯏꯔꯤꯉꯩꯗꯀꯣ, ꯑꯁꯤꯁꯦ ꯌꯥꯝ ꯆꯥꯕꯅꯦ ꯃꯨꯟꯅꯔꯒ꯫ ꯉꯁꯤꯗꯤ ꯇꯦꯁ ꯇꯧꯕ ꯇꯥꯔꯦ ꯃꯍꯥꯎꯗꯣ꯫ ꯀꯣ, ꯑꯩꯁꯨ ꯆꯥꯒꯦ꯫ I remember my childhood. Oh my God. Kupai kam chat sim le mang nem. ꯇꯦꯁ ꯇꯧꯍꯟꯁꯤ ꯃꯣꯏ꯫ ꯃꯅꯨꯡꯗ ꯑꯩ ꯍꯥꯏꯒꯦꯀꯣ꯫ ꯇꯦꯁ ꯇꯧꯋꯣ꯫ ꯑꯉꯥꯡ ꯑꯣꯏꯕꯗ ꯌꯥꯝ ꯆꯥꯕꯅꯦ ꯑꯩꯈꯣꯏꯗꯣ꯫ ꯃꯃꯤꯡ꯫ ꯑꯁꯤꯗꯤ ꯑꯩꯈꯣꯏ ꯀꯩꯅꯣꯗꯁꯨ, ꯆꯐꯣꯠꯇꯁꯨ ꯐꯪꯕꯒꯨꯝ ꯇꯧꯋꯤꯗ꯫ ꯅꯪ ꯃꯌꯥꯝ ꯇꯦꯁ ꯇꯧꯒꯦ ꯍꯦ꯫ Mountain blueberry. ꯍꯥꯎꯋꯦ꯫ ꯍꯥꯎꯕꯅꯦ꯫ ꯑꯗꯨ ꯈꯔ ꯐꯥꯛ, ꯈꯥꯕ ꯅꯠꯇꯦ, ꯐꯥꯛꯄꯅꯦ꯫ ꯇꯤꯡꯀꯥ꯫ ꯃꯣꯏ ꯃꯁꯛꯇꯣ ꯁꯤꯅꯦ ꯇꯣ꯫ ꯑꯁꯤꯁꯦ ꯃꯌꯥꯝꯁꯨ ꯈꯪꯉꯝꯒꯅꯤ ꯁꯦ꯫ ꯑꯃꯗꯤ ꯀꯗꯥꯏ ꯆꯠꯈ꯭ꯔꯦ? One, two, three! One. ꯍꯪꯖꯨ ꯐꯣꯔ꯫ ꯑꯣ꯫ ꯑꯂꯤꯆꯤ ꯌꯥꯝꯃꯦ꯫ ꯂꯧꯈ꯭ꯔꯦ꯫ ꯑꯣ꯫ ꯄꯨꯟꯁꯤꯗ ꯆꯥꯛꯁꯨ ꯌꯥꯝ ꯆꯥꯍꯜꯂꯦ ꯃꯣꯏꯅ꯫ ꯆꯥꯎ ꯍꯥꯏꯕꯅꯦ꯫ ꯐꯛꯂ ꯐꯛꯂꯒ ꯆꯥꯏ, ꯐꯛꯂꯒ ꯐꯛꯂꯒ ꯆꯥꯏ꯫ ꯃꯥꯗꯣ ꯐꯛꯑꯦꯕꯀꯣ꯫ ꯍꯦꯛ ꯆꯥꯕ ꯒꯥꯔꯤ ꯂꯥꯛꯄ ꯃꯥꯜꯂꯦ꯫ ꯑꯗꯨꯒ ꯉꯥꯏꯍꯥꯛ ꯂꯩꯔꯒ ꯐꯛꯄꯅꯦꯕ ꯃꯥꯗꯣ꯫ ꯀꯩ ꯇꯧꯕ꯭ꯔꯥ? ꯃꯁꯥ ꯅꯨꯡꯉꯥꯏꯇꯕ ꯑꯗꯨꯒꯤ ꯈꯔ꯫ ꯑꯣꯍꯜꯂꯣ, ꯑꯣꯍꯜꯂꯣ, ꯑꯣꯍꯜꯂꯣ꯫ ꯆꯥꯛꯇꯤ ꯍꯣꯔꯦꯟ ꯑꯥꯗ ꯁꯣꯝ ꯆꯥꯒꯅꯤ꯫ ꯃꯥ ꯈꯛꯇ ꯗꯨꯀꯥꯟ ꯆꯠꯂꯒ ꯆꯥ ꯊꯛꯄꯒꯤꯅꯦ꯫ ꯀꯨꯃꯥꯔꯤ ꯍꯣꯏꯗ ꯆꯥꯛ ꯆꯥꯔ ꯂꯥꯛꯄꯅꯦ, ꯃꯇꯣꯝꯇ ꯆꯠꯂꯒ꯫ ꯑꯗꯨ ꯁꯤꯗ ꯅꯣꯏ ꯑꯣꯊꯣꯛꯈ꯭ꯔꯦ꯫ ꯑꯥꯗ ꯑꯃꯨꯛ ꯆꯠꯂ ꯆꯥꯛ ꯊꯣꯡꯉ ꯆꯥꯒꯅꯤ꯫ ꯃꯥꯗꯤ ꯆꯥꯈ꯭ꯔꯕꯒꯤ ꯍꯥ, ꯁꯥꯎꯔꯒ ꯑꯩꯅ ꯍꯥꯏꯈ꯭ꯔꯕꯅꯦ, ꯊꯣꯛꯔꯣꯏ ꯁꯤꯗꯨꯗꯁꯨ꯫ ꯆꯥꯈ꯭ꯔꯕꯒꯤ꯫ ꯑꯩꯈꯣꯏ ꯑꯃꯨꯛ ꯃꯊꯪ ꯃꯊꯪ ꯂꯥꯛꯈꯤꯒꯦ꯫ ꯍꯜꯂꯣ, ꯍꯧꯖꯤꯛꯁꯦ ꯑꯩꯈꯣꯏ ꯇꯦꯡꯅꯧꯄꯜ ꯌꯧꯈ꯭ꯔꯦ꯫ ꯑꯁꯤ ꯇꯦꯡꯅꯧꯄꯜꯒꯤ ꯃꯤꯅꯤ ꯕꯖꯥꯔꯅꯦꯕꯀꯣ꯫ ꯂꯣꯀꯦꯜ ꯆꯤꯡꯒꯤ ꯉꯥꯛꯇꯅꯦ ꯁꯤ, ꯆꯤꯡꯒꯤ꯫ ꯁꯣꯏꯕꯨꯝꯒ ꯍꯥꯎꯗꯧ ꯃꯥꯜꯂꯦ꯫ ꯍꯣꯏ꯫ ꯍꯣꯏ, ꯂꯧꯒꯦ꯫ ꯀꯌꯥ ꯀꯌꯥꯔꯥ? ꯁꯤ 200, ꯁꯤ 100꯫ ꯑꯁꯤ 200 ꯑꯥ? 100꯫ ꯁꯤ 200꯫ ꯑꯍꯨꯝꯗ 500꯫ ꯑꯁꯤ ꯄꯥꯟꯗꯣ ꯍꯦ, ꯔꯦꯗ ꯀꯂꯔ ꯑꯍꯥꯎꯕꯗꯨꯅꯦ ꯍꯦ꯫ ꯍꯧꯖꯤꯛ ꯍꯧꯖꯤꯛ ꯇꯦꯡꯅꯧꯄꯜ ꯑꯁꯨꯃꯥꯏꯅ ꯂꯩꯌꯦ꯫ ꯌꯥꯝꯅ ꯀꯣꯝꯃꯦꯕꯀꯣ, ꯐ꯭ꯔꯤ ꯈꯔ ꯑꯣꯏꯌꯦꯕꯀꯣ꯫ ꯌꯥꯝ ꯅꯨꯡꯉꯥꯏꯌꯦ꯫ ꯃꯤꯗꯤ ꯄꯥꯛ ꯆꯠꯇꯦ, ꯑꯗꯨꯕꯨ ꯃꯥꯔꯀꯦꯠꯇꯤ ꯐꯖꯅ ꯍꯥꯡꯉꯒ ꯂꯩꯌꯦꯕꯀꯣ꯫ ꯁꯥꯟꯇꯤꯗꯨ ꯌꯥꯝ ꯐꯖꯕ꯫ ꯐꯖꯗ꯭ꯔꯥ? ꯅꯪ ꯌꯧꯗꯦ꯫ ꯃꯌꯥꯝ, ꯑꯩꯈꯣꯏꯁꯦ ꯌꯧꯔꯛꯈ꯭ꯔꯦ꯫ ꯌꯧꯔꯛꯄ ꯀꯥꯟꯗ ꯁꯤꯗ ꯄꯨꯡ 10 ꯇꯥꯈ꯭ꯔꯦꯕ ꯌꯧꯔꯛꯄ ꯀꯥꯟꯗ꯫ ꯑꯗꯣ ꯑꯩꯈꯣꯏ ꯌꯧꯔꯛꯄꯒꯤ ꯁꯤꯗ ꯀꯟꯅ ꯒꯥꯔꯤ ꯆꯥꯝꯔꯤꯌꯦ꯫ ꯑꯗꯣ ꯑꯩꯈꯣꯏꯁꯦ ꯌꯧꯔꯛꯄ ꯀꯥꯟꯗ ꯑꯩꯈꯣꯏ ꯒꯥꯔꯤ ꯆꯥꯝꯃꯦ, ꯋꯥꯁꯨ ꯋꯥꯈ꯭ꯔꯦꯕ꯫ ꯑꯩ ꯃꯇꯦꯡꯁꯨ ꯑꯩꯈꯣꯏꯁꯨ ꯄꯥꯡꯗ꯭ꯔꯦ, ꯒꯥꯔꯤ ꯊꯧꯔꯛꯄꯅꯤꯅ ꯋꯥꯕꯒꯤ꯫ ꯑꯗꯣ ꯑꯁꯤꯒꯤ ꯚꯤꯗꯤꯑꯣꯁꯦ ꯑꯁꯤꯗ ꯂꯣꯏꯁꯤꯟꯅꯕ ꯇꯧꯒꯦ ꯃꯌꯥꯝ꯫ ꯍꯦ, ꯅꯪ ꯕꯥꯏ ꯕꯥꯏ ꯍꯥꯏꯕꯤꯌꯨꯅꯦ꯫ ꯑꯗꯣ ꯙꯥꯟꯇ꯭ꯔꯤ, ꯕꯥꯏ ꯕꯥꯏ ꯍꯥꯏꯕꯤꯌꯨꯅꯦ꯫ ꯅꯦꯛꯁ ꯚꯤꯗꯤꯑꯣꯗ ꯑꯃꯨꯛ ꯊꯦꯡꯅꯁꯦ꯫ ꯑꯗꯨꯒ ꯑꯩꯈꯣꯏ ꯉꯁꯤ ꯌꯥꯝ ꯅꯣꯛꯅꯤꯡꯕ ꯋꯥꯔꯤ ꯑꯃ ꯁꯥꯕꯤꯒꯦ ꯁꯤꯗ꯫ ꯁꯤꯗ ꯂꯥꯛꯑꯣ, ꯇꯥꯔꯣꯏ ꯃꯤꯅ꯫ ꯋꯥꯔꯤꯁꯦ ꯀꯔꯝꯕꯅꯣ ꯍꯥꯏꯔꯒ, ꯑꯩꯈꯣꯏ ꯉꯁꯥꯏ ꯑꯩꯈꯣꯏꯒꯤ ꯑꯁꯤ ꯅꯨꯄꯤꯁꯦ, ꯃꯥꯁꯦ ꯉꯁꯥꯏ ꯑꯣꯈ꯭ꯔꯕꯅꯦꯕꯀꯣ, ꯆꯥꯛ ꯆꯥꯕ ꯃꯌꯥꯝꯗꯣ꯫ ꯑꯌꯨꯛꯇ ꯃꯥꯁꯦ ꯃꯤꯅ ꯆꯥꯗꯕꯗꯣ ꯃꯥꯗꯤ ꯆꯠꯂꯒ ꯆꯥꯔꯒ ꯂꯥꯛꯈ꯭ꯔꯕꯅꯦ꯫ ꯑꯗꯣ ꯃꯥꯁꯦ ꯑꯣꯊꯣꯛꯈ꯭ꯔꯦ꯫ ꯑꯣꯊꯣꯛꯈꯤꯕ ꯍꯦꯛ ꯂꯣꯏꯕ, ꯃꯥ ꯑꯣꯐꯝꯗꯒꯤꯅ ꯇꯦꯡꯅꯧꯄꯜꯁꯦ ꯑꯣꯟꯂꯤ 3 ꯀꯤꯂꯣꯃꯤꯇꯔꯅꯦꯕ꯫ ꯇꯦꯡꯅꯧꯄꯜꯁꯦ ꯍꯦꯛ ꯑꯣꯕ ꯂꯣꯏꯔꯒ 3 ꯀꯤꯂꯣꯃꯤꯇꯔ ꯆꯠꯄꯒ ꯇꯦꯡꯅꯧꯄꯜ ꯍꯦꯛ ꯌꯧꯕꯒ ꯍꯣꯇꯦꯜꯗ ꯑꯩꯈꯣꯏꯅ ꯆꯥꯛ, ꯆꯥ ꯊꯛꯑꯦꯕꯀꯣ, ꯇꯟꯒ ꯆꯥꯏꯑꯦꯕ꯫ ꯃꯥꯅ ꯀꯩꯗꯧꯕ꯭ꯔꯥ ꯍꯥꯏꯔꯒ ꯆꯥꯛ ꯆꯥꯔꯝꯕꯅꯦꯕ ꯁꯥꯏꯠꯇ ꯃꯇꯣꯝ ꯊꯣꯛꯂꯒ꯫ ꯌꯥꯔꯦ꯫ ꯃꯥ ꯃꯁꯥꯁꯦ ꯉꯝꯗ꯭ꯔꯁꯨꯀꯣ, ꯆꯥꯛꯇꯤ ꯋꯥꯠꯄ ꯌꯥꯗꯦ꯫ ꯆꯥꯛꯁꯦ ꯕꯦꯔꯥꯅꯦ ꯃꯥꯒꯤꯗꯤ꯫ ꯆꯥꯛ ꯌꯥꯎꯗ꯭ꯔꯗꯤ ꯃꯥ ꯍꯤꯡꯕ ꯉꯝꯂꯣꯏ ꯍꯥꯏꯔꯒ ꯂꯩꯕ ꯀꯥꯡꯕꯨꯅꯦ ꯁꯦ꯫ ꯈꯤꯇꯪ ꯁꯥꯡꯕ꯭ꯔꯅꯦ? ꯑꯗꯣ ꯑꯁꯤ ꯂꯣꯏꯁꯤꯜꯂꯦ, ꯕꯥꯏ ꯕꯥꯏ ꯍꯥꯏꯕꯤꯔꯝꯃꯨꯅꯦ꯫ ꯕꯥꯏ ꯕꯥꯏ꯫